ꯌꯧꯗꯣꯔꯦ, ꯌꯧꯗꯣꯔꯦ, ꯀꯥꯕꯤꯌꯨꯅꯦ꯫ ꯑꯩ ꯒꯥꯔꯤ ꯊꯧꯕ ꯁꯥꯔ꯫ ꯍꯥ? ꯑꯧ꯫ ꯁꯤꯗꯩꯗꯤ ꯌꯥꯝ ꯉꯝꯃꯔꯣꯏ ꯂꯥꯎ꯫ ꯅꯣꯏ ꯉꯝꯗ꯭ꯔꯕꯣ? ꯉꯝꯗ꯭ꯔꯦ, ꯉꯝꯗ꯭ꯔꯦ꯫ ꯅꯣꯏꯒꯤ ꯁꯥꯇꯤꯟꯗꯣ ꯀꯜꯂꯛꯄꯖꯥꯠꯅꯤ꯫ ꯃꯥꯅꯤ, ꯃꯥꯅꯤꯅꯦ, ꯑꯩꯗꯤ ꯁꯤꯗ ꯆꯪꯉꯛꯇꯣꯏꯅꯦ ꯍꯥꯏꯗꯤ꯫ ꯅꯪ ꯄꯨꯔꯒꯦꯔꯅ ꯍꯥꯏꯕ ꯑꯩꯅ꯫ ꯑꯗ ꯍꯣꯏ, ꯍꯣꯏ꯫ ꯀꯣꯔꯣꯅꯥꯗ ꯍꯨꯃꯥꯡꯁꯦ ꯌꯥꯝ ꯆꯥꯟꯅꯗꯦ꯫ ꯑꯃꯃꯝ ꯁꯦ ꯄꯔꯦꯡ ꯂꯦꯞꯄꯗꯨ ꯅꯨꯡꯉꯥꯏꯇꯦꯕ, ꯐꯖꯗꯦꯕ꯫ ꯂꯩꯅꯔꯦꯕ ꯇꯧꯔꯤꯁꯦ꯫ ꯑꯃꯅ ꯁ꯭ꯋꯥꯏꯗ ꯂꯦꯞꯄꯤ, ꯑꯃꯅ ꯁ꯭ꯋꯥꯏꯗ ꯂꯦꯞꯄꯤ ꯇꯧꯔꯒ ꯆꯠꯄꯗꯨ ꯅꯨꯡꯉꯥꯏꯇꯦ, ꯐꯖꯗꯦꯕ꯫ ꯉꯁꯤ ꯀꯣꯗꯣꯝꯄꯣꯛꯄꯤꯗ ꯂꯩꯈꯤꯗꯕ ꯃꯤꯡꯗꯤ, ꯉꯥꯏꯈꯣ, ꯑꯝꯇ ꯍꯥꯏ ꯀꯥꯎꯋꯦ꯫ ꯍꯥꯏꯔꯛꯑꯒꯦꯀꯣ ꯁꯤꯗꯒꯤ꯫ ꯑꯩ ꯀ꯭ꯋꯥꯀꯩꯊꯦꯜ ꯃꯣꯏꯔꯥꯡ ꯄꯨꯔꯦꯟꯗꯒꯤ ꯈꯨꯟꯗ꯭ꯔꯥꯛꯄꯝ ꯃꯦꯙꯥ, ꯂꯩꯈꯤꯗ꯭ꯔꯕ ꯀꯣꯗꯣꯝꯄꯣꯛꯄꯤꯗ 13 ꯑꯦꯄ꯭ꯔꯤꯜꯗ ꯂꯩꯈꯤꯗꯕ ꯈꯨꯟꯗ꯭ꯔꯥꯛꯄꯝ ꯔꯥꯖꯦꯟꯗ꯭ꯔꯣ ꯑꯦꯂꯥꯏꯁ ꯆꯥꯎꯚꯟ, ꯃꯥꯒꯤ ꯃꯅꯥꯎꯅꯨꯄꯤꯅꯦ꯫ ꯆꯍꯤ ꯈꯨꯗꯤꯡꯒꯤ ꯑꯩꯈꯣꯏ ꯄꯤꯇꯤꯁꯅꯔ ꯁꯥꯏꯠꯇꯒꯤ ꯁꯨꯃꯥꯏꯅ ꯍꯥꯏ ꯀꯣꯔꯠꯇ ꯑꯌꯥꯕ ꯂꯧꯔꯒ ꯑꯩꯈꯣꯏꯅ ꯍꯩꯀꯠ ꯂꯩꯀꯠ ꯇꯝꯗꯅ, ꯆꯍꯤ ꯈꯨꯗꯤꯡꯒꯤ ꯍꯩꯀꯠ ꯂꯩꯀꯠ ꯇꯝꯗꯅ ꯂꯥꯛꯄꯁꯦ ꯍꯟꯗꯛ ꯆꯍꯤꯒꯤꯁꯨ ꯍꯥꯏ ꯀꯣꯔꯠꯅ ꯑꯌꯥꯕ ꯄꯤꯕꯤꯔꯒ, ꯄꯨꯡ 6ꯇꯒꯤꯅ ꯃꯣꯏꯅꯗꯤ ꯄꯨꯡ 5ꯐꯥꯎ ꯍꯥꯏꯌꯦ ꯍꯥꯏ ꯀꯣꯔꯠꯅ, ꯑꯗꯨꯕꯨ ꯁ꯭ꯇꯦꯠꯀꯤ ꯑꯣꯔꯗꯔ ꯑꯃꯨꯛ ꯊꯣꯛꯂꯛꯄ ꯃꯇꯝꯗ ꯄꯨꯡ 7ꯇꯒꯤꯅ ꯄꯨꯡ 4ꯐꯥꯎ ꯀꯠꯄꯤꯌꯣꯅ ꯍꯥꯏꯌꯦ꯫ ꯑꯗꯣ ꯑꯩꯈꯣꯏ ꯄꯤꯇꯤꯁꯅꯔ ꯁꯥꯏꯠꯇꯒꯤ ꯍꯥꯏꯗꯤ ꯃꯌꯥꯝ ꯄꯨꯝꯅꯃꯛ ꯁꯤꯗꯩꯁꯤꯗ ꯂꯥꯛꯏꯕ ꯑꯍꯜ ꯂꯃꯟ ꯖꯥꯠ ꯕꯤꯖꯥꯠ ꯈꯥꯏꯗꯅ ꯂꯥꯛꯏꯕ ꯄꯨꯝꯅꯃꯛ ꯃꯌꯥꯝꯁꯦ ꯑꯩꯈꯣꯏ ꯄꯤꯇꯤꯁꯅꯔ ꯁꯥꯏꯠꯇꯒꯤ ꯊꯥꯒꯠꯆꯔꯤ꯫ ꯍꯥꯏꯗꯤ ꯍꯣꯔꯦꯟꯁꯨ ꯅꯨꯡꯗꯥꯡꯗ ꯂꯩꯈꯤꯗ꯭ꯔꯕ ꯑꯊꯧꯕꯁꯤꯡꯒꯤ ꯃꯐꯝꯗ ꯑꯩꯈꯣꯏ ꯂꯩꯍꯧꯔꯤ, ꯃꯆꯥ ꯃꯁꯨ ꯂꯩꯍꯧꯔꯤꯕ ꯑꯩꯈꯣꯏ ꯃꯌꯥꯝꯅ ꯃꯣꯏꯒꯤꯗꯃꯛꯇ ꯑꯩꯈꯣꯏ ꯂꯩꯔꯤ꯫ ꯃꯣꯏꯅ ꯃꯤꯡꯆꯠ ꯎꯔꯣꯛ ꯈꯤꯟꯕꯤꯔꯝꯕ ꯑꯗꯨꯃꯥꯏꯅ ꯑꯩꯈꯣꯏꯁꯨ ꯅꯣꯏꯒꯤꯗꯃꯛ ꯂꯦꯞꯄꯤ꯫ ꯅꯣꯏꯒꯤꯗꯃꯛ ꯑꯊꯧꯕ ꯃꯌꯥꯝꯒꯤ ꯃꯐꯝꯗ ꯍꯩꯀꯠ ꯂꯩꯀꯠ ꯇꯝꯗꯅ ꯆꯍꯤ ꯈꯨꯗꯤꯡꯒꯤ ꯂꯥꯛꯏꯕꯁꯦ ꯍꯦꯟꯅ ꯍꯦꯟꯅ ꯉꯝꯃꯛꯄ ꯑꯣꯏꯅꯕ ꯍꯣꯔꯦꯟ ꯅꯨꯡꯗꯥꯡꯗ ꯊꯣꯡꯒꯥꯟꯗ ꯃꯩꯔꯥ ꯑꯃꯃꯝꯇꯪ ꯀꯠꯄꯤꯌꯣ꯫ ꯑꯩꯈꯣꯏꯒꯤ ꯄꯤꯇꯤꯁꯅꯔ ꯁꯥꯏꯠꯇꯒꯤ ꯁꯤ ꯍꯥꯏꯖꯔꯤ꯫ ꯁꯤꯗꯩꯗ ꯄ꯭ꯔꯦꯁ ꯃꯦꯗꯤꯌꯥꯒꯤ ꯃꯌꯥꯝ, ꯃꯈꯥꯗ ꯇꯧꯕꯤꯔꯤꯕ ꯔꯦꯗ ꯀ꯭ꯔꯣꯁ, ꯏꯝꯐꯥꯜ ꯋꯦꯁ ꯔꯦꯗ ꯀ꯭ꯔꯣꯁꯀꯤꯅꯦ, ꯑꯗꯒꯤ ꯒꯥꯏꯀꯨ ꯒꯥꯔꯗꯦꯟꯒꯤꯅꯦ, ꯃꯦꯗꯤꯀꯦꯜ ꯇꯤꯝ ꯃꯌꯥꯝ ꯂꯥꯛꯄꯤꯗꯅ ꯁꯤꯗꯩꯁꯤꯗ ꯇꯧꯕꯤꯔꯤꯕ ꯃꯌꯥꯝ, ꯃꯈꯥꯗ ꯑꯩꯈꯣꯏꯒꯤꯗꯃꯛꯇ ꯁꯄꯣꯔꯠ ꯇꯧꯕꯤꯗꯅ ꯇꯧꯕꯤꯔꯤꯕ ꯃꯌꯥꯝꯕꯨ ꯄꯤꯇꯤꯁꯅꯔ ꯁꯥꯏꯠꯇꯒꯤ ꯑꯩꯈꯣꯏ ꯊꯥꯒꯠꯆꯔꯤ꯫ ꯑꯗꯨꯒ ꯍꯧꯖꯤꯛꯁꯨ ꯑꯉꯛꯄ ꯐꯪꯅ ꯃꯤ ꯃꯌꯥꯝꯁꯦ ꯂꯥꯛꯄꯤꯔꯤ꯫ ꯁꯤ ꯃꯇꯨꯡꯗꯁꯨ ꯍꯣꯔꯦꯟ ꯄꯨꯡ 4 ꯐꯥꯎꯗꯣ ꯀꯩꯝꯇ ꯑꯀꯤ ꯑꯈꯪ ꯂꯩꯇꯅ ꯀꯠꯄ ꯂꯥꯛꯄꯤꯅꯕ ꯃꯦꯗꯤꯌꯥꯒꯤ ꯊꯣꯡꯗ ꯍꯥꯏꯖꯔꯤ꯫ ꯂꯩꯐꯝ ꯀꯥꯏꯗ ꯂꯩꯕ ꯌꯥꯒꯦꯔꯥ? ꯁꯤꯗꯤ ꯄꯥꯏꯔꯒ ꯍꯥꯏꯕꯅꯤ꯫ ꯉꯝꯗꯤ ꯉꯝꯗ꯭ꯔꯕꯅꯤ꯫ ꯁꯤꯗ ꯂꯥꯏꯚꯇ ꯆꯪꯕ꯫ ꯅꯪ ꯐꯃꯨꯡ ꯇꯧꯔꯛꯏꯁꯦ? ꯀꯩꯅꯣ ꯇꯧꯔꯦ, ꯑꯩ ꯄꯥꯏ꯫ ꯁꯤꯗꯤ ꯀꯦꯃꯦꯔꯥ ꯑꯃꯁꯨ꯫ ꯃꯥ ꯊꯣꯏꯕꯤꯁꯦ ꯅꯠꯇꯕ ꯃꯥꯒꯤ ꯑꯃ ꯂꯩꯖꯕꯗꯣ ꯃꯃꯤꯡ ꯀꯥꯎꯈ꯭ꯔꯦꯕ꯫ ꯈꯪꯗꯦ, ꯀꯥꯎꯔꯦ꯫ ꯑꯗꯨ ꯀꯥꯡꯕꯨꯁꯨ ꯆꯠꯀꯅꯤ ꯍꯥꯏꯕ ꯀꯣꯔꯤꯌꯔꯗ꯫ ꯅꯪ ꯌꯥꯎꯔꯣ ꯀꯩꯅꯣ꯫ ꯅꯪ ꯌꯨꯝꯗ ꯂꯩꯔꯒ ꯀꯩꯀꯥꯅꯤ, ꯑꯉꯥꯡ ꯁꯦꯟꯅꯧ ꯍꯥꯏꯔꯛꯀꯅꯤ, ꯅꯪ ꯁꯤ ꯂꯩꯗꯣ ꯈꯪꯉꯤꯕꯣ꯫ ꯑꯉꯥꯡꯗꯨ ꯀꯩꯅꯣ꯫ ꯑꯩꯈꯣꯏꯁꯨ ꯑꯁꯤꯗ ꯈꯔ ꯄꯨꯔꯥ ꯈꯔ ꯍꯥꯡꯕꯁꯤꯗ ꯂꯥꯛꯑꯣ, ꯏꯆꯦꯃ꯫ ꯍꯦꯃꯦ꯫ ꯐꯖꯕ ꯌꯦꯡꯉꯨꯁꯦ꯫ ꯑꯩꯈꯣꯏ ꯍꯥꯟꯅ ꯀꯠꯂꯝꯃꯦ꯫ ꯄꯥꯏ ꯍꯩꯇꯕꯩ ꯋꯥꯅꯦ꯫ ꯅꯪꯗꯤ ꯅꯔꯦꯟꯗ꯭ꯔ ꯃꯣꯗꯤ ꯃꯥꯜꯂꯤꯅꯦ꯫ ꯅꯪ ꯑꯃ ꯈꯤꯇꯪ ꯑꯣꯏꯗꯤ ꯃꯥꯜꯂꯤ꯫ ꯃꯥꯒꯤ ꯀꯦꯃꯦꯔꯥ, ꯍꯣꯏ, ꯀꯦꯃꯦꯔꯥ ꯀꯥꯞꯄꯩꯁꯨ ꯃꯥꯟꯗ꯭ꯔꯦ ꯌꯦꯡꯉꯣ꯫ ꯂꯦꯟꯁꯇꯣ ꯁ꯭ꯋꯥꯏꯃꯨꯛ ꯁꯥꯡꯕ ꯑꯃ ꯇꯧꯔꯒ ꯀꯩꯒꯤ ꯃꯃꯥꯏꯗ ꯊꯝꯖꯤꯟꯕꯗꯣ ꯃꯥꯅ꯫ ꯂꯩ ꯄꯥꯏꯕꯤꯁꯤꯕꯣ꯫ ꯑꯁꯤꯁꯤ ꯂꯧ ꯌꯥꯗ꯭ꯔꯣ ꯑꯗꯨꯗꯤ? ꯁꯤꯗ ꯁꯥꯕꯗ ꯌꯥꯝ ꯎꯋꯦ꯫ ꯑꯗꯨꯒ ꯃꯥꯅ ꯇꯦꯛꯁ ꯇꯧꯍꯜꯂꯒꯦ꯫ ꯑꯩꯅ XYꯁꯤꯅ ꯑꯩꯅ ꯇꯧꯔꯦ ꯅꯝꯕꯔꯁꯦꯀꯣ꯫ ꯃꯥꯅ ꯀꯅꯥꯗꯒꯤ, ꯋꯥꯏꯖꯦꯗꯒꯤ ꯂꯧꯕ꯭ꯔꯥ, ꯀꯅꯥꯗꯒꯤ ꯂꯧꯕꯅꯣ ꯍꯥꯏꯕꯗꯣ ꯑꯗꯨꯝ ꯊꯥꯗꯣꯛꯑ ꯀꯥꯟꯗ ꯑꯗꯨꯝ ꯊꯣꯛꯐꯝ ꯈꯪꯉꯦꯕ꯫ ꯅꯪ ꯖꯤꯔꯤꯕꯥꯝ ꯀꯔꯣꯝ ꯆꯠꯇꯣꯏꯅꯣ? ꯀꯃꯥꯏꯅ ꯆꯠꯇꯣꯏꯅꯣ? ꯌꯥꯏꯗꯨꯕ? ꯈꯣꯡꯒꯤ ꯌꯥꯡꯕ ꯍꯥꯏꯇꯥꯔꯦꯀꯣ꯫ ꯑꯗꯨꯗꯤ ꯁꯨꯔꯀꯥꯟꯗ ꯏꯔꯒꯦ꯫ ꯀꯣ? ꯌꯥꯏ꯫ ꯆꯠꯂꯒꯦꯀꯣ꯫ ꯁꯤꯅ ꯀꯥꯏ ꯂꯩꯔꯕ? ꯂꯝꯐꯦꯜ ꯄꯨꯂꯤꯁ ꯁ꯭ꯇꯦꯁꯟꯗ꯫ ꯑꯗꯨꯅ ꯍꯦꯛ ꯋꯥꯏ ꯁꯪꯉꯦ꯫ ꯀꯥꯟꯅ ꯑꯩꯈꯣꯏ ꯇꯥꯟꯅ ꯋꯥꯅ꯫ ꯅꯣꯏ ꯕ꯭ꯔꯗꯔ ꯍꯣꯏꯒꯤꯅ ꯃꯤ ꯀꯌꯥ ꯂꯥꯛꯃꯤꯟꯅꯒꯦ? ꯃꯤ ꯑꯍꯨꯝ꯫ ꯁꯣꯝꯗ ꯂꯩꯀꯥꯏ ꯃꯌꯥꯝꯁꯨ ꯑꯣꯜꯂꯣ ꯌꯥꯔꯦ꯫ ꯏꯁꯤꯡ ꯍꯥꯜꯂ꯫ ꯍꯌꯦꯡ ꯆꯩꯔꯥꯎꯕꯗ ꯂꯥꯛꯁꯦ ꯍꯥꯏꯕꯔꯣ? ꯍꯥꯟꯅ ꯈꯣꯡ ꯁꯧꯗꯣꯛꯑꯦꯍꯦ꯫ ꯆꯩꯔꯥꯎꯕꯗ ꯂꯥꯛꯁꯦ ꯍꯥꯏꯕ꯫ ꯀꯅꯥ ꯀꯅꯥ ꯂꯥꯛꯀꯦ? ꯏꯟꯗꯣꯝꯆꯥ ꯂꯥꯛꯑꯣ꯫ ꯑꯩꯈꯣꯏ ꯃꯦꯀꯥꯞꯁꯨ ꯂꯥꯛꯑꯣꯅꯦ꯫ ꯏꯟꯗꯣꯝꯆꯥ ꯂꯥꯛꯑꯣ꯫ ꯁꯥ ꯑꯃ ꯀꯠꯂꯦ, ꯀꯅꯥꯅꯣ ꯄꯥꯏꯊꯣꯛꯑꯦ, ꯂꯥꯏꯒꯤ ꯈꯨꯌꯥꯗ꯫ ꯃꯃꯥꯡꯗ ꯄꯨꯟꯅ ꯑꯝꯇ ꯀꯥꯞꯄꯤꯌꯨꯕ, ꯄꯨꯟꯅ ꯑꯝꯇ ꯀꯥꯞꯄꯤꯌꯨꯕ, ꯁꯤ ꯃꯃꯥꯡꯗ꯫ ꯄꯨꯟꯅ, ꯄꯨꯟꯅ꯫ ꯃꯌꯥꯏꯗ ꯀꯥꯞꯄꯤꯌꯨ, ꯄꯨꯟꯅ ꯇꯧꯔꯒ꯫ ꯁꯦ, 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 ꯀꯠꯂꯣ꯫ ꯉꯥꯏꯈꯣꯀꯣ, ꯑꯗꯨꯗꯣ ꯑꯃꯇꯪ ꯁꯨꯃꯥꯏꯅ ꯇꯧꯕꯤꯒꯅꯨꯕ꯫ ꯆꯞ ꯃꯥꯟꯅꯅ, ꯆꯞ ꯃꯥꯟꯅꯅ ꯄꯨꯟꯅ ꯁꯨꯃꯥꯏꯅ ꯆꯥꯏꯕꯤꯌꯨ꯫ ꯉꯥꯏꯈꯣ꯫ ꯁꯣꯝꯗ ꯑꯃꯨꯛ ꯀꯠꯂꯨꯔꯗꯅ ꯈꯔ ꯈꯔ ꯄꯨꯔꯛꯑꯣ꯫ ꯑꯁ, ꯂꯥꯏ ꯈꯨꯔꯨꯝꯕꯗꯤ ꯀꯩꯁꯨ ꯇꯧꯗꯕ ꯁꯥꯗꯕꯅꯦ, ꯂꯥꯏ ꯈꯨꯔꯨꯝꯕꯗꯤ꯫ ꯀꯨꯏ ꯀꯨꯏ ꯂꯩꯕꯅꯦ꯫ ꯅꯃꯤꯇꯥ, ꯌꯦꯡꯗ ꯅꯪ ꯅꯝꯃꯣ ꯑꯝꯇ꯫ ꯀꯩꯝꯇ ꯅꯝꯃꯣ꯫ ꯅꯃꯤꯇꯥ꯫ ꯑꯩ ꯉꯝꯃꯔꯣꯏ, ꯌꯥꯝ ꯁꯥꯔꯦ꯫ ꯍꯣꯏ, ꯑꯩꯒꯤꯗ ꯑꯄꯧꯅ ꯍꯥꯞꯄ ꯉꯁꯥꯏꯗꯤ ꯑꯣꯏꯅ ꯑꯃꯨꯛ ꯍꯧꯋꯦ꯫ ꯁꯣꯝꯗ ꯄꯤꯔꯛꯎꯁꯦ, ꯑꯩ ꯄꯣꯛꯇꯣꯔꯦ꯫ ꯍꯣꯏ, ꯂꯥꯛꯑꯣ꯫ ꯃꯣ ꯍꯜꯂꯤꯌꯦ꯫ ꯍꯣꯏ꯫ ꯑꯩꯈꯣꯏꯗꯤ ꯃꯤꯉꯣꯟꯗ ꯅꯤꯔ ꯀꯠꯈ꯭ꯔꯦ꯫ ꯂꯣꯏ ꯂꯣꯏꯁꯜꯂꯝꯃꯦ꯫ ꯑꯁ, ꯏꯆꯦꯝꯕꯤ ꯈꯣꯡ ꯌꯥꯝ ꯄꯣꯛꯑꯦꯉꯣ꯫ ꯂꯥꯛꯑꯣ, ꯑꯩꯗꯤ ꯄꯣꯛꯇꯕ꯭ꯔꯣ? ꯏꯅꯦ ꯁꯈꯤ, ꯁꯥꯇꯤꯟ ꯂꯩꯕ ꯂꯩꯔꯝꯒꯅꯤ꯫ ꯂꯩꯌꯦ, ꯂꯩꯌꯦ, ꯈꯪꯉꯦ꯫ ꯂꯣꯏꯔꯝꯃꯅꯤ꯫ ꯀꯗꯥꯏꯗꯅꯣ ꯃꯥꯅ ꯇꯧꯔꯤꯁꯤꯅ? ꯁ꯭ꯋꯥꯏꯗ ꯂꯩꯔꯤꯌꯦ꯫ ꯑꯗꯨꯗꯤ ꯅꯈꯣꯡꯗ ꯌꯨꯔꯅꯤ꯫ ꯁ꯭ꯋꯥꯏꯗ ꯑꯃ ꯂꯩꯌꯦ, ꯂꯥꯛꯑꯣ꯫ ꯂꯩ ꯂꯧꯔꯕꯣ? ꯂꯧꯔꯁꯤ, ꯂꯧꯔꯣ, ꯑꯃꯃꯝ ꯑꯅꯤ ꯂꯧꯅꯔꯣ꯫ ꯔꯨꯃꯥꯜ ꯌꯥꯎꯅꯔꯛꯇ꯭ꯔꯣ ꯑꯃꯅꯤ? ꯔꯨꯃꯥꯜ ꯌꯥꯝ ꯍꯥꯞꯄ, ꯔꯨꯃꯥꯜ ꯌꯥꯎꯔꯛꯄ꯭ꯔꯣ? ꯃꯤꯠ ꯀꯥꯏꯁꯤꯒ ꯅꯠꯇꯦ, ꯉꯁꯤꯗꯤ ꯍꯨꯃꯥꯡ ꯁꯧꯔꯛꯇꯕꯅꯤꯅ ꯔꯨꯃꯥꯜ ꯂꯣꯏ ꯍꯥꯞꯄꯛꯇ꯭ꯔꯦ꯫ ꯌꯥꯎꯔꯛꯇꯦ꯫ ꯏꯁꯤꯡꯁꯨ ꯂꯧꯔꯛꯇꯦ꯫ ꯑꯉꯥꯡꯀꯥꯟꯗ ꯑꯣꯏꯗꯤ ꯐꯕ ꯅꯠꯇꯕꯅꯤꯅꯅꯦ, ꯄꯣꯛꯑꯦ ꯍꯥꯏꯕ꯫ ꯀꯗꯥꯏꯗꯅꯣ AC ꯊꯥꯖꯤꯜꯂꯒ ꯅꯣꯏꯅ? ꯑꯩꯗꯤ ꯁꯤꯅ ꯈꯔ ꯐꯩꯌꯦꯕꯀꯣ꯫ ꯑꯗꯨꯗꯒꯤ ꯏꯁꯤꯡ ꯂꯧꯔꯣ, ꯏꯁꯤꯡ ꯂꯧꯔꯣ ꯑꯗꯒꯤ ꯃꯣꯏꯗꯒꯤ꯫ ꯍꯣꯏ, ꯑꯩ ꯁꯥꯇꯤꯟꯗꯣ ꯄꯨꯔꯛꯑꯣ ꯂꯥꯛꯑꯣ꯫ ꯀꯩꯗꯧꯔꯦ? ꯁꯤꯔꯦ, ꯁꯤꯔꯦ꯫ ꯅꯣꯏ ꯀꯅꯥ ꯉꯥꯏꯔꯤꯒꯦ? ꯑꯩ ꯆꯣꯡꯊꯔꯒꯦ꯫ ꯀꯗꯥꯏꯗ ꯊꯝꯃꯝꯃꯤꯅꯣ ꯈꯪꯗꯦꯅꯦ꯫ ꯐꯝꯒꯦꯔꯥ, ꯂꯩꯒꯦꯔꯥ, ꯂꯩ ꯀꯠꯄ ꯌꯦꯡꯕ꯫ ꯏꯅꯝ ꯂꯤꯇꯥ, ꯅꯪꯁꯨ ꯐꯝꯃꯛꯑꯗꯤ ꯐꯗꯧꯅꯦ꯫ ꯍꯥꯏꯗꯤ ꯍꯥꯏꯗꯤ ꯃꯉꯥꯜꯗꯨꯅ ꯃꯝꯁꯤꯜꯂ ꯇꯥꯏꯌꯦꯕ꯫ ꯅꯪ ꯍꯥꯏꯗꯣꯏꯁꯦ ꯑꯩꯁꯦ ꯃꯨꯁꯜꯂ ꯇꯥꯏꯌꯦꯕ꯫ ꯑꯗꯣ ꯀꯩꯅꯣꯗꯤ ꯇꯧꯅꯤꯀꯣ, ꯈꯔꯗꯤ ꯑꯗꯨꯝ ꯃꯝꯅꯤꯀꯣ, ꯋꯦꯗꯔꯁꯤꯒ ꯑꯗꯩ ꯀꯩꯅꯣꯁꯤꯒ꯫ ꯍꯣꯏ, ꯅꯪꯒꯤ ꯐꯣꯟꯁꯦ ꯃꯉꯥꯜꯅ ꯐꯣꯇꯣꯗꯤ ꯅꯝꯃꯣ, ꯑꯩ ꯁꯨꯃꯥꯏꯅ ꯇꯤꯡꯊꯣꯛꯑꯒ ꯑꯩꯒꯤꯗꯣ ꯆꯟꯗꯔꯦꯕ꯫ ꯂꯦꯞꯄ ꯑꯗꯨꯝ ꯌꯥꯕ꯭ꯔꯣ? ꯑꯃꯁꯤꯁꯨ ꯒꯥꯔꯤ ꯃꯔꯛꯇ ꯌꯥꯈꯤꯗꯕꯩꯅꯦ ꯃꯥ꯫ ꯑꯩ ꯉꯁꯤ ꯆꯠꯄ ꯒꯥꯔꯤꯁꯤ ꯆꯠꯄ ꯀꯦꯃꯦꯔꯥ ꯆꯠꯄ ꯆꯠꯄ꯫ ꯇꯧ ꯂꯩꯌꯦ꯫ ꯍꯣꯏ꯫ ꯁꯤꯗ ꯑꯗꯨꯝ ꯇꯧ ꯂꯩ꯫ ꯌꯥꯝ ꯂꯧ꯫ ꯄꯣꯛꯑꯦ, ꯄꯣꯛꯑꯦ꯫ ꯄꯣꯛꯑꯦ꯫ ꯉꯥꯒꯗꯤ ꯄꯣꯛꯑꯦ, ꯁꯤꯔꯦꯍꯦ꯫ ꯂꯩ ꯀꯣꯟ ꯑꯝꯇ ꯂꯧꯋꯣ꯫ ꯁꯥꯏꯌꯦ, ꯁꯥꯏꯌꯦ꯫ ꯄꯨꯁꯄꯥ꯫ ꯁꯤ ꯌꯥꯎꯔꯦ, ꯁꯤ꯫ ꯁꯤꯗ ꯂꯣꯏꯁꯤꯜꯂꯝꯃꯒꯦ꯫ ꯁꯤꯔꯦ꯫ ꯈꯣꯡꯅꯗꯤ ꯀꯥꯈꯠꯂꯛꯀꯅꯨꯀꯣ, ꯑꯗꯨꯝ ꯁꯥꯒꯠꯂꯛꯀꯅꯤ꯫ ꯒꯥꯔꯤ ꯄꯨꯈꯠꯂꯛꯄꯅ ꯄꯨꯈꯠꯂꯛꯑꯣ ꯍꯥꯏꯕ ꯋꯥꯅꯤ, ꯈꯣꯡꯅ ꯀꯥꯈꯠꯂꯛꯑꯗꯤ ꯑꯗꯨꯝ ꯁꯥꯒꯅꯤ꯫ ꯌꯥꯏꯌꯦꯕ, ꯌꯥꯏꯌꯦꯕ꯫ ꯊꯣꯛꯂꯛꯑꯣꯕ꯫ ꯅꯪ ꯒꯥꯔꯤꯗꯣ ꯑꯍꯟꯕ ꯅꯠꯇ꯭ꯔꯣ? ꯍꯧꯖꯤꯛ ꯌꯥꯅꯤ ꯀꯩꯅꯣ꯫ ꯊꯣꯛꯂꯛꯑꯗꯤ ꯌꯥꯏ꯫ ꯌꯥꯗꯦ, ꯃꯌꯥꯝ ꯄꯨꯂꯞ ꯄꯨꯜꯂꯒ ꯍꯣꯏ, ꯍꯣꯏ, ꯍꯣꯏ꯫ ꯁꯣꯝꯅ꯫ ꯑꯁ, ꯈꯣꯡꯌꯥꯁꯦ ꯁꯥꯕꯅ ꯂꯣꯏꯔꯦ꯫ ꯄꯨꯔꯝꯕ ꯉꯝꯗ꯭ꯔꯦ꯫ ꯌꯥꯝ ꯁꯥꯏꯅ꯫ ꯈꯔ ꯆꯠ ꯌꯥꯕ꯭ꯔꯥ ꯃꯃꯥꯡꯗ? ꯌꯥꯝ ꯁꯥꯏ꯫ ꯆꯦ ꯖꯣꯂꯤꯁꯦ ꯈꯪꯅꯩ꯫ ꯆꯞ ꯃꯥꯟꯅ ꯇꯧꯔꯁꯤꯀꯣ꯫ ꯁꯤꯒꯤ ꯀꯩꯅꯣꯁꯤ ꯎꯍꯜꯂꯨꯀꯣ, ꯑꯉꯥꯡꯕꯗꯣ꯫ ꯀꯔꯣꯝꯗ? ꯑꯗꯩ ꯆꯥꯏꯕꯤꯔꯦ꯫ ꯅꯪ ꯃꯌꯥꯏꯗ ꯂꯦꯞꯄ ꯀꯥꯞꯄꯗꯤ ꯐꯁꯨ ꯐꯖꯅ ꯃꯌꯥꯏ ꯂꯦꯞꯄ ꯀꯥꯞꯄꯗꯤ꯫ ꯁꯤꯂꯥ ꯍꯣꯏꯗꯤ, ꯁꯤꯂꯥ ꯍꯣꯏꯗꯤ, ꯀꯩꯅꯣꯗ ꯂꯩꯊ ꯂꯩꯔꯤꯗꯤꯀꯣ? ꯃꯣꯃꯣꯟꯗꯤ? ꯍꯥꯏꯕ? ꯑꯉꯥꯡꯈꯩꯗꯨ ꯑꯝꯇ ꯀꯜꯍꯜꯂꯨꯕ꯫ ꯑꯉꯥꯡꯈꯩꯗꯣ ꯍꯦ, ꯑꯉꯥꯡꯈꯩꯗꯣ ꯄꯨꯂꯞ ꯀꯜꯂꯣ꯫ ꯂꯩꯁꯅꯥ ꯂꯩꯔꯗꯤ꯫ ꯉꯥꯏꯈꯣ, ꯑꯦ꯫ ꯄꯨꯂꯞ ꯆꯥꯏꯌꯣ ꯍꯥꯏꯕ, ꯍꯥꯏꯔꯛ꯫ ꯂꯩꯗꯣ ꯄꯥꯏꯌꯣ, ꯑꯗꯨꯒ ꯃꯥꯅ ꯃꯣꯏ ꯍꯥꯏꯔꯛꯀꯥꯟꯗ ꯄꯨꯂꯞ ꯆꯥꯏꯌꯣ꯫ ꯂꯧꯔꯣ ꯑꯗꯨꯗꯩ꯫ ꯃꯤꯅ ꯆꯥꯔꯦ ꯍꯥꯏꯔꯒ ꯄꯨꯂꯞ ꯆꯥꯏꯌꯣꯕ꯫ ꯋꯥꯟ, ꯇꯨ, ꯊ꯭ꯔꯤꯗ꯫ ꯍꯣꯔꯦꯟ ꯑꯗꯨ ꯅꯨꯃꯤꯠ ꯇꯥꯔꯀꯥꯟ ꯆꯥꯗꯣꯏꯅꯦꯕ꯫ ꯀꯩꯅꯣ ꯀꯨꯝꯁꯤꯗꯤ ꯌꯥꯝꯅ ꯁꯦꯀ꯭ꯌꯨꯔꯤꯇꯤꯁꯨ ꯍꯣꯏ, ꯑꯗꯨꯕꯨꯗꯤ ꯒ꯭ꯌꯥꯟ ꯇꯥꯏ꯫ ꯑꯗꯨꯝ ꯀꯩꯅꯣ ꯇꯧꯕꯤꯔꯣꯕ꯫ ꯅꯠꯇꯦ, ꯅꯠꯇꯦ, ꯄꯨꯂꯞ ꯀꯨꯝꯊꯕꯤꯔꯣ, ꯑꯗꯨꯒ ꯀꯩꯅꯣ ꯇꯧꯕꯤꯔꯣꯕ꯫ ꯑꯗꯨꯋꯥꯏꯗ ꯊꯥꯔꯁꯨ ꯑꯗꯨꯝ ꯌꯥꯏ, ꯀꯩꯁꯨ ꯀꯥꯏꯗꯦ꯫ ꯅꯪ ꯔꯨꯃꯥꯟ ꯌꯥꯎꯕ꯭ꯔꯥ? ꯔꯨꯃꯥꯟ ꯌꯥꯎꯋꯦ꯫ ꯐꯝꯗꯧꯑꯣ꯫ ꯐꯝꯃꯣ꯫ ꯐꯝꯗꯧ, ꯀꯨꯜꯂꯨ, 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 ꯀꯩꯗꯧꯔꯒꯦ? ꯊꯣꯏꯕ꯫ ꯏꯆꯦ, ꯃꯌꯥꯏ ꯆꯪꯁꯤꯟꯕꯤꯔꯣ꯫ ꯂꯩꯁꯦ ꯌꯥꯝ ꯌꯥꯎꯗ꯭ꯔꯦꯀꯣ꯫ ꯌꯥꯔꯦ, ꯑꯇꯩꯗꯤ ꯀꯥꯞꯄꯨꯅꯨ꯫ ꯀꯃꯥꯏꯅ ꯇꯧꯅ ꯇꯧꯕꯅꯣ? ꯀꯃꯥꯏꯅ? ꯄꯨꯂꯞ ꯂꯥꯛꯃꯤꯟꯅꯕ ꯅꯠꯇ꯭ꯔꯣ? ꯑꯩꯈꯣꯏ ꯑꯋꯥꯡ ꯂꯩꯀꯥꯏ꯫ ꯂꯩ, ꯍꯧꯖꯤꯛꯐꯥꯎ ꯂꯩꯔꯤ꯫ ꯑꯗꯨꯒꯅꯦ, ꯃꯅꯤꯡ ꯃꯃꯥꯡ ꯁꯨꯃꯥꯏꯅ ꯀꯥꯞꯄꯒꯤ ꯃꯅꯤꯡꯂꯣꯝꯗ ꯐꯣꯇꯣ ꯀꯥꯞꯄ꯫ ꯂꯥꯁ ꯑꯣꯏꯁꯤꯟꯕꯤꯌꯨ꯫ ꯅꯠꯇꯦ, ꯃꯤꯒꯤꯅꯤ꯫ ꯑꯩꯒꯤꯗꯤ ꯁꯤ ꯀꯛꯆꯅꯤ ꯍꯣꯔꯦꯟ꯫ ꯐꯖꯅ ꯀꯥꯞꯄꯣ꯫ ꯂꯩ ꯍꯥꯟꯅ ꯆꯥꯏꯒꯗꯕ, ꯂꯩ ꯍꯥꯟꯅ ꯀꯠꯀꯗꯕꯅꯦ꯫ ꯀꯩꯅꯣꯗꯣ, ꯄꯥꯕꯨꯡ ꯂꯩꯀꯥꯏꯒꯤꯗꯣ ꯊꯥꯔ ꯊꯝꯃꯣ꯫ ꯄꯨꯄꯨꯗꯅ ꯀꯩꯅꯣ ꯍꯥꯏꯔꯣ꯫ ꯃꯣꯏꯅ ꯇꯧꯖꯔꯝꯃꯣ꯫ ꯑꯩꯈꯣꯏꯗꯤ ꯍꯥꯞꯄꯦ, ꯍꯥꯞꯄꯦ, ꯍꯥꯞꯄꯦ꯫ ꯁꯤ ꯄꯨꯊꯣꯔꯝꯃꯣ꯫ ꯐꯣꯟꯗꯒꯤ ꯈꯔ ꯀꯥꯞꯄꯛꯑꯁꯨ ꯌꯥꯏ ꯀꯩꯅꯣ꯫ ꯅꯠꯇ꯭ꯔꯥ? ꯑꯩꯈꯣꯏꯗꯤ ꯁꯤꯗꯅꯦꯕ ꯍꯥꯏꯔꯛꯏꯁꯦ꯫ ꯀꯩꯁꯥ ꯆꯥꯛꯄꯗꯣ ꯐꯠꯇꯦ ꯍꯥꯏꯕ, ꯂꯧꯊꯣꯛꯑꯣ ꯍꯥꯏꯕ꯫ ꯁꯣꯝꯗ ꯁꯤꯗꯩꯁꯨ ꯐꯅꯌꯥꯝ ꯆꯥꯏ꯫ ꯌꯥꯗꯦꯅꯦ ꯅꯪꯕꯣ꯫ ꯁꯣꯝꯗ ꯑꯝꯇ ꯂꯣꯏ ꯑꯣꯟꯈꯠꯂꯣ ꯑꯝꯇ꯫ ꯀꯀꯥ꯫ ꯑꯍꯟ ꯑꯝꯇ ꯑꯣꯟꯈꯠꯂꯣ꯫ ꯃꯊꯛꯇ ꯃꯥ ꯌꯦꯡꯉꯤꯕ꯫ ꯁꯤ ꯂꯩꯗꯣ ꯑꯩꯈꯣꯏ ꯃꯌꯥꯝ ꯄꯨꯂꯞ ꯄꯥꯏꯔꯒ ꯈꯨꯠꯅ ꯑꯝꯇꯪ ꯈꯣꯠꯂꯒꯅꯦ꯫ ꯍꯥ? ꯏꯌꯥꯝꯕ꯫ ꯂꯩꯗꯤ ꯃꯥꯡꯉꯅꯣꯕ꯫ ꯄꯨꯂꯞ ꯑꯃꯨꯛꯇꯗ ꯄꯨꯂꯞ ꯆꯥꯏꯔꯣꯕ꯫ ꯃꯌꯥꯏꯗ ꯆꯥꯏꯁꯜꯂꯛꯎꯀꯣ꯫ ꯃꯌꯥꯏꯗꯤ ꯆꯥꯏꯁꯜꯕꯤꯔꯣꯕ ꯄꯨꯟꯅꯀꯣ꯫ ꯒ꯭ꯌꯥꯟ ꯌꯥꯝ ꯊꯤꯔꯣ꯫ ꯑꯩ ꯊ꯭ꯔꯤꯗ ꯆꯥꯏꯁꯤꯀꯣ꯫ One, two, three. ꯀꯔꯤꯁꯅ ꯍꯥꯏꯔꯛꯄꯅꯦ꯫ ꯍꯥ? ꯂꯧꯊꯣꯛꯀꯅꯣ, ꯑꯦ ꯐꯤꯗꯣ꯫ ꯑꯣ, ꯄꯨꯔꯅꯨꯕ꯫ ꯃꯊꯛꯇꯒꯤ ꯅꯠꯇꯦ, ꯂꯩ ꯀꯩꯀꯩꯗꯨꯗꯪ ꯂꯧꯊꯣꯛꯑꯣꯕ꯫ ꯂꯩꯗꯨꯗꯪ ꯂꯧꯊꯣꯛꯑꯣ ꯍꯥꯏꯕ꯫ ꯐꯤꯁꯤ ꯂꯧꯊꯣꯛꯆꯔꯒꯦꯕ꯫ ꯌꯥꯔꯦ, ꯌꯥꯔꯦ꯫ ꯑꯉꯥꯡꯕꯗꯨ ꯎꯅꯤ꯫ ꯁꯤꯁꯤ ꯂꯧꯊꯣꯛꯄ ꯑꯗꯨꯝ ꯀꯩꯅꯣ ꯇꯧꯕꯅꯦ ꯁꯥꯔ꯫ ꯅꯠꯇꯦ, ꯐꯤꯗꯨꯗꯤ ꯑꯩꯈꯣꯏꯅ ꯊꯝꯕ ꯅꯠꯇ꯭ꯔꯣ? ꯑꯗꯨ ꯂꯧꯊꯣꯛꯄꯤꯌꯨ ꯁꯤ꯫ ꯍꯣꯏ, ꯇꯥꯗꯤ ꯍꯣꯏ, ꯌꯥꯔꯦ, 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 ꯂꯧꯊꯣꯛꯎꯅꯨ ꯍꯥꯏ꯫ ꯍꯣꯏ, ꯍꯣꯏ, ꯌꯥꯔꯦ, ꯌꯥꯔꯦ꯫ ꯀꯨꯞꯄꯝꯃꯨ, ꯀꯨꯞꯄꯝꯃꯨ꯫ ꯂꯩ ꯄꯔꯦꯡ ꯄꯔꯦꯡ꯫ ꯂꯩ ꯄꯔꯦꯡꯗꯣ꯫ ꯄꯔꯦꯡ ꯑꯉꯥꯡ꯫ ꯁꯤꯗꯤ ꯑꯗꯨꯝ ꯊꯝꯃꯝꯃꯁꯦ꯫ ꯇꯧꯁꯤ ꯂꯥꯛꯑꯣ, ꯑꯗꯨꯗꯤ ꯑꯩꯈꯣꯏꯅꯤ ꯂꯥꯁ ꯑꯣꯏꯅ꯫ ꯁꯦ, ꯁꯤ ꯄꯣꯠ ꯃꯌꯥꯝꯁꯦ꯫ ꯉꯥꯏꯈꯣ꯫ ꯑꯗꯨ ꯀꯩꯒꯤꯁꯨ ꯂꯣꯏ ꯂꯧꯊꯣꯛ꯫ ꯍꯥꯡꯗꯣꯛꯑꯣ ꯄꯨꯂꯞ ꯑꯣꯏꯅ꯫ ꯑꯧ꯫ ꯁꯥ꯫